ꯁꯣꯔꯣꯛ ꯃꯈꯥꯏ ꯊꯥꯕꯜ ꯗꯦꯠ 9ꯗ꯫ ꯂꯥꯛꯄꯤꯔꯣ ꯂꯣꯏꯅꯃꯛ ꯃꯌꯥꯝ꯫ ꯀꯌꯥꯃꯨꯛꯀ ꯍꯥꯞꯄꯗꯤ ꯌꯥꯅꯤ? 500 ꯍꯥꯞꯄ ꯑꯣꯏ꯫ ꯀꯩꯅꯣ, ꯑꯩ ꯖꯤꯄꯦꯗ ꯑꯣꯏꯅ ꯇꯧꯔꯝꯒꯦꯕꯀꯣ, ꯅꯪ ꯅꯝꯕꯔꯗꯣ ꯍꯥꯏꯔꯛꯑꯣ ꯖꯤꯄꯦꯗꯣ꯫ Are you comedy? Hello guys, ꯑꯩꯁꯦ ꯀꯩꯅꯣ ꯇꯧꯕꯅꯦ, ꯉꯁꯤꯁꯦ ꯃꯤꯇꯨꯒꯤ ꯒꯤꯐ ꯑꯃ ꯄꯤꯒꯦꯅ ꯂꯥꯛꯄꯅꯦ ꯊꯧꯕꯥꯜꯗ꯫ ꯑꯗꯣ ꯃꯥꯁꯦ ꯐꯣꯟ ꯇꯧꯕꯁꯦ ꯄꯥꯏꯗ꯭ꯔꯦ, ꯃꯥ ꯄꯨꯔꯥ ꯗꯤꯃꯥꯟ ꯁꯥꯈ꯭ꯔꯦꯀꯣ꯫ ꯑꯗꯣ ꯌꯥꯝ ꯉꯛꯏꯕ ꯑꯃꯗꯤ ꯊꯧꯕꯥꯜꯁꯦ ꯂꯝꯕꯤꯁꯤꯗ ꯂꯥꯛꯀꯥꯟꯁꯤꯗ ꯌꯦꯡꯉꯨ ꯇꯨ, ꯃꯤꯇꯨꯒꯤ ꯐꯣꯇꯣ ꯊꯦꯠ ꯂꯩꯔꯝꯃꯦꯕ꯫ ꯌꯦꯡꯉꯨ ꯇꯨ, ꯌꯦꯡꯉꯨ, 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 ꯌꯦꯡꯉꯨ꯫ ꯇꯨ, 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 ꯃꯤꯇꯨꯅꯦ ꯌꯦꯡꯉꯨ꯫ ꯅꯠꯇ꯭ꯔꯥ? ꯃꯥꯅꯤꯀꯣ? ꯃꯥꯅꯤꯀꯣ? ꯄ꯭ꯔꯣꯐꯦꯁꯅꯦꯜ ꯐꯣꯇꯣ ꯁ꯭ꯇꯨꯗꯤꯑꯣ, ꯕꯂꯥ ꯌꯥꯎꯔꯦ, ꯒꯦꯄꯤꯂꯤꯅꯥ ꯌꯥꯎꯔꯦ ꯀꯣ꯫ ꯃꯣꯏ ꯌꯦꯡꯉꯨ ꯇꯨ, ꯐꯣꯇꯣ ꯀꯦꯃꯦꯔꯥꯒ ꯄꯥꯏꯔꯒ ꯌꯦꯡꯉꯨ ꯇꯨ꯫ ꯇꯧꯕꯇꯕꯨ ꯒꯥꯏꯁ, ꯌꯥꯝꯅ ꯀꯩꯅꯣ ꯇꯧꯕ ꯄꯥꯎ ꯍꯥꯏꯔꯒꯗꯤ, ꯑꯩꯁꯦ ꯅꯨꯄꯤ ꯎꯅꯕ ꯆꯠꯄꯅꯦ, ꯒꯤꯐ ꯑꯃ ꯄꯤꯒꯦꯅ, ꯑꯗꯣ ꯅꯨꯄꯤꯗꯣ ꯊꯣꯛꯂꯛꯎ ꯌꯥꯗ꯭ꯔꯦ꯫ ꯑꯩꯒꯤ ꯏꯔꯥꯜꯅꯤ ꯈꯜꯂꯒ ꯂꯥꯛꯈ꯭ꯔꯕ ꯅꯪꯅ, baby. ꯑꯩ ꯍꯧꯖꯤꯛ ꯌꯥꯝ ꯁꯥꯎꯅꯤꯡꯉꯦꯀꯣ꯫ ꯐꯣꯟ ꯇꯧꯏ ꯄꯥꯏꯗ꯭ꯔꯦ, ꯑꯗꯒꯤꯗꯤ ꯀꯩꯝ ꯄꯥꯏꯗ꯭ꯔꯦ꯫ ꯐꯣꯟꯁꯦ ꯑꯩꯅ ꯇꯧꯔꯤꯁꯦ 100ꯃꯨꯛꯀꯤ ꯆꯥꯡꯁꯦ ꯇꯧꯔꯦ, ꯄꯥꯏꯗ꯭ꯔꯦ꯫ ꯑꯗꯣ ꯒꯥꯏꯁ ꯃꯌꯥꯝ ꯀꯣ, ꯑꯩ ꯃꯤꯇꯨꯁꯦ ꯑꯩ ꯀꯣꯏꯔꯔꯣꯏ꯫ ꯑꯩ ꯀꯣꯏꯒꯦ ꯇꯧꯕꯅꯦ, ꯀꯣꯏꯔꯔꯣꯏ꯫ ꯃꯉꯣꯟꯗ ꯄꯤꯒꯦꯅ ꯄꯨꯔꯛꯄ ꯒꯤꯐꯁꯦ ꯊꯦꯡꯅꯕ ꯃꯤ ꯑꯃꯗ ꯑꯩꯅ ꯄꯤꯊꯣꯛꯈ꯭ꯔꯅꯤ꯫ ꯃꯤꯅꯥꯏ ꯃꯥꯟꯕ꯫ ꯑꯩꯅ ꯉꯥꯏꯔꯛꯏꯁꯦ ꯐꯅꯌꯥꯝ ꯀꯨꯏꯔꯦꯕꯀꯣ꯫ ꯑꯩ ꯅꯨꯃꯤꯠ ꯌꯨꯡꯉꯤꯉꯩꯗꯩ ꯂꯥꯛꯄꯅꯦꯕ꯫ ꯍꯧꯖꯤꯛ ꯅꯨꯃꯤꯗꯥꯡ ꯋꯥꯏꯔꯝ ꯑꯣꯏꯔꯦ, ꯍꯧꯖꯤꯛꯐꯥꯎ ꯊꯣꯛꯂꯛꯇꯦ꯫ ꯐꯣꯟ ꯇꯧꯏ ꯄꯥꯏꯗ꯭ꯔꯦꯕꯀꯣ꯫ ꯌꯦꯡꯉꯣꯕ, ꯊꯧꯕꯥꯜ꯫ ꯐꯖꯗ꯭ꯔꯣ? ꯁꯤꯗ ꯑꯣꯏꯅ ꯄꯤꯊꯣꯛꯑꯁꯤꯔꯥ? ꯃꯣꯏ ꯃꯌꯥꯝ ꯃꯔꯛꯇꯒꯤ ꯐꯖꯔꯤꯅ ꯈꯜꯂ ꯄꯤꯊꯣꯛꯑꯝꯃꯁꯤꯀꯣ꯫ ꯌꯥꯏꯀꯣ? ꯂꯥꯎ꯫ ꯑꯗꯨ ꯁꯤ ꯑꯃ ꯄꯥꯏꯔꯣ, ꯂꯥꯎ꯫ ꯀꯩꯅꯣꯝꯇ ꯍꯥꯏꯒꯦ꯫ ꯀꯩꯅꯣꯝꯇ ꯍꯥꯏꯒꯦ, ꯀꯩꯅꯣꯝꯇ ꯍꯥꯏꯒꯦ꯫ ꯑꯗꯨ ꯒ꯭ꯔꯤꯟ ꯂꯤꯞꯇꯨꯁꯨ ꯐꯖꯩ꯫ ꯅꯣꯏꯁꯦ ꯗꯣꯅꯦꯁꯟ ꯂꯥꯛꯑꯣ, ꯑꯩꯁꯨ ꯑꯍꯥꯟꯕ ꯈꯔ ꯍꯥꯞꯄꯝꯒꯦꯕꯀꯣ꯫ ꯑꯗꯣ ꯅꯣꯏ ꯌꯥꯎꯅꯤꯡꯗ꯭ꯔꯒꯗꯤ ꯀꯩꯁꯨ ꯀꯥꯏꯗꯦꯕꯀꯣ꯫ ꯑꯗꯣ ꯑꯁꯤ ꯅꯨꯄꯤ ꯄꯤꯖꯔꯒꯦ ꯃꯊꯪ꯫ ꯁꯂꯣꯅꯤ ꯑꯝꯇ ꯂꯧꯊꯣꯛꯄꯤꯌꯣ꯫ ꯑꯗꯨꯗ ꯑꯩ ꯄꯥꯏꯒꯦ ꯑꯗꯨꯝ ꯌꯥꯏ꯫ ꯑꯩꯈꯣꯏ ꯀꯩꯅꯣꯝꯇ ꯍꯥꯏꯒꯦ꯫ ꯁꯂꯣꯅꯤ꯫ ꯂꯥꯛꯑꯣ ꯑꯝꯇ꯫ ꯍꯥ? ꯁꯤꯗ ꯑꯝꯇ ꯂꯥꯛꯑꯣꯅꯦ꯫ ꯅꯣꯏꯒꯤ ꯀꯩꯅꯣ ꯇꯧꯔꯤꯗꯣ, ꯑꯗꯨꯁꯨ ꯑꯉꯝꯕ ꯃꯇꯦꯡ ꯄꯥꯡꯉꯝꯒꯦꯕ, ꯂꯥꯛꯑꯣꯕ꯫ ꯆꯠꯂꯗꯕꯅꯦꯕ꯫ ꯅꯠꯇꯦ, ꯀꯩꯝ ꯂꯛꯅꯔꯣꯏ ꯍꯥꯏ, ꯅꯉꯣꯟꯗ ꯀꯩꯝ ꯂꯛꯅꯔꯣꯏ, ꯄ꯭ꯔꯣꯃꯤꯁ꯫ ꯁꯤ ꯂꯥꯛꯑꯣ꯫ ꯁꯤ ꯂꯥꯛꯑꯣ, ꯁꯤ ꯂꯦꯞꯄꯨ ꯂꯥꯛꯑꯣꯕ꯫ ꯅꯣꯏ ꯃꯌꯥꯝ ꯂꯣꯏ ꯂꯦꯞꯄꯨ ꯂꯥꯛꯑꯣ꯫ ꯑꯗꯣ ꯉꯥꯏꯈꯣ, ꯑꯩ ꯑꯉꯝꯕ ꯈꯔ ꯑꯗꯨꯝ ꯍꯥꯞꯄꯝꯒꯦꯕ ꯅꯣꯏꯗ꯫ ꯀꯩꯅꯣ ꯚꯤꯗꯤꯑꯣ ꯍꯥꯞꯄ? ꯑꯩ ꯑꯉꯝꯕ ꯈꯔ ꯍꯥꯞꯄꯝꯒꯦꯕꯀꯣ꯫ ꯑꯗꯣ ꯀꯌꯥꯃꯨꯛꯀ ꯍꯥꯞꯄꯗꯤ ꯌꯥꯅꯤ? 500 ꯍꯥꯞꯄꯝꯃꯣ ꯑꯩ꯫ ꯀꯩꯅꯣ, ꯑꯩ ꯖꯤꯄꯦꯗ ꯑꯣꯏꯅ ꯇꯧꯔꯝꯒꯦꯕꯀꯣ꯫ ꯅꯪ ꯅꯝꯕꯔꯗꯣ ꯍꯥꯏꯔꯛꯑꯣ, ꯖꯤꯄꯦꯗ꯫ ꯀꯩ ꯃꯥ ꯃꯃꯤꯡꯗꯣ ꯀꯩꯅꯣ? ꯁꯂꯣꯅꯤ, ꯑꯝꯇ ꯂꯥꯛꯑꯣ, ꯐꯥꯒꯤ ꯅꯠꯇꯦ꯫ ꯐꯖꯅ ꯀꯩꯅꯣ ꯇꯧꯕꯤꯌꯣ꯫ ꯂꯥꯛꯑꯣ, ꯐꯥꯒꯤ ꯅꯠꯇꯦ꯫ ꯃꯥꯛꯁ ꯎꯞꯁꯜꯂꯣ ꯌꯥꯔꯦ꯫ ꯀꯩ ꯃꯥꯛꯁ ꯎꯞꯇꯣꯏꯅꯣ? ꯅꯪ ꯎꯞꯁꯜꯂꯣ, ꯀꯩꯅꯣ ꯎꯞꯄꯣꯏꯒꯦꯕ? ꯑꯁ꯫ ꯀꯌꯥ ꯅꯕꯨꯛ ꯐꯠꯇꯕ ꯍꯥꯏꯅ ꯇꯧꯁꯤꯜꯂꯛꯀꯅꯨꯗ꯫ ꯑꯗꯣ ꯑꯩ ꯅꯪ ꯑꯉꯝꯕ ꯈꯔ ꯍꯥꯞꯄꯝꯒꯦꯕꯀꯣ꯫ ꯑꯗꯣ ꯌꯥꯔꯦ, ꯒꯤꯐ ꯑꯃꯁꯨ ꯄꯤꯔꯝꯒꯦꯕꯀꯣ꯫ ꯒꯤꯐ ꯑꯃ ꯑꯩ ꯄꯤꯒꯦꯅ ꯂꯥꯛꯄꯅꯦꯕꯀꯣ꯫ ꯑꯩꯁꯦ ꯑꯁꯦꯡꯕꯩꯗꯤ ꯑꯩ ꯅꯨꯄꯤ ꯎꯅꯕ ꯂꯥꯛꯄꯅꯦꯕꯀꯣ꯫ ꯑꯗꯣ ꯅꯨꯄꯤꯗꯣ ꯊꯣꯛꯂꯛꯎ ꯌꯥꯗ꯭ꯔꯦꯕꯀꯣ꯫ ꯅꯉꯣꯟꯗ ꯁꯨꯝ ꯄꯤꯔꯝꯃꯒꯦꯕ, ꯌꯥꯅꯤꯀꯣ? ꯌꯥꯔꯦ, ꯄꯤꯔꯣ, ꯂꯣꯏꯁꯜꯂꯣ꯫ ꯂꯥꯛꯑꯣ, ꯂꯥꯛꯑꯣ꯫ ꯅꯪ ꯅꯃꯤꯡ, ꯅꯪ ꯀꯩꯅꯣ ꯌꯥꯝ ꯍꯩꯅꯗꯕ ꯃꯥꯜꯂꯦ, ꯇꯜꯂꯤꯕ ꯑꯁꯦꯡꯕ꯫ ꯐꯥꯒꯤ ꯅꯠꯇꯦ, ꯐꯥꯒꯤ ꯅꯠꯇꯦ꯫ ꯅꯪ ꯃꯤꯡ ꯀꯩ ꯀꯧꯒꯦ? ꯐꯖꯅ ꯍꯥꯏꯔꯣ꯫ ꯃꯤꯡ ꯀꯩ ꯀꯧꯒꯦ? ꯂꯥꯛꯑꯣ꯫ ꯑꯩ ꯍꯥꯞꯄꯝꯒꯦ ꯍꯥꯏꯕꯅꯤ, ꯂꯥꯛꯑꯣ, ꯐꯥꯒꯤ ꯅꯠꯇꯦ꯫ ꯑꯩ ꯀꯩꯅꯣ ꯆꯩꯅꯦꯕ꯫ ꯍꯥꯏꯔꯝꯃꯣ꯫ ꯍꯥꯏꯔꯝꯃꯣ, ꯐꯖꯅ ꯍꯥꯏꯔꯝꯃꯣ꯫ ꯍꯥꯏꯔꯣ꯫ ꯋꯥꯡ ꯇꯥꯕ ꯁꯣꯔꯣꯛ ꯃꯈꯥꯏ ꯊꯥꯕꯜ ꯗꯦꯠ 9ꯗ ꯂꯥꯛꯄꯤꯔꯣ ꯂꯣꯏꯅꯃꯛ ꯃꯌꯥꯝ꯫ ꯑꯩꯗꯤ ꯍꯥꯏꯗꯣ, ꯑꯩꯗꯤ ꯂꯥꯛꯑꯣ ꯍꯥꯏꯔꯣꯏꯗ꯭ꯔꯣ? ꯅꯨꯡꯁꯤꯕ ꯐꯪꯅꯕ ꯄꯥꯐꯜꯗꯨ ꯄꯤꯕꯤꯔꯣ꯫ ꯏꯆꯟꯁꯤꯡꯀꯣ, ꯍꯧꯖꯤꯛꯀꯤꯗꯣ ꯅꯣꯏ ꯋꯥꯔꯧꯒꯅꯨ, ꯑꯩꯅ ꯂꯨꯄꯥ 200ꯗꯒꯤ ꯍꯦꯟꯅ ꯍꯥꯞꯄ ꯉꯝꯗ꯭ꯔꯦ꯫ ꯃꯊꯪꯗ ꯑꯩ ꯂꯨꯄꯥ 500 ꯍꯥꯞꯄꯒꯦꯀꯣ꯫ ꯌꯥꯎꯁꯪꯒꯤ ꯏꯁꯩ ꯑꯃ ꯃꯣꯏ ꯊꯥꯗꯣꯛꯅꯕ ꯀꯟꯅ ꯍꯧꯖꯤꯛ ꯄ꯭ꯂꯥꯟ ꯇꯧꯔꯤꯀꯣ, ꯑꯩꯁꯨ ꯌꯥꯎꯗꯣꯏꯅꯦ꯫ ꯑꯗꯣ ꯍꯧꯖꯤꯛ ꯑꯩꯈꯣꯏ ꯗꯥ ꯁ꯭ꯔꯤꯀꯔꯅ ꯍꯧꯖꯤꯛ ꯌꯥꯝ ꯀꯟꯅ ꯂꯤꯔꯤꯛꯁꯇ ꯏꯔꯤ꯫ ꯀꯔꯤꯕ ꯂꯤꯔꯤꯛꯁꯇꯣ ꯑꯝꯇ ꯍꯥꯏꯔꯣꯅꯦ, ꯃꯇꯦꯛ ꯑꯝꯇꯪ꯫ ꯅꯨꯄꯤ ꯃꯁꯛ ꯐꯖꯕꯁꯦ ꯃꯣꯏꯔꯥꯡꯗ ꯂꯩꯀꯣ, ꯃꯣꯏꯔꯥꯡ ꯂꯩꯀꯣ, ꯑꯩ ꯍꯥꯏꯒꯦ, ꯃꯁꯛ ꯐꯖꯕ ꯅꯨꯄꯤꯁꯦ ꯃꯣꯏꯔꯥꯡ ꯂꯩ, ꯑꯗꯒꯤꯗꯤ ꯀꯛꯆꯤꯡ ꯂꯩꯀꯣ, ꯃꯣꯏꯔꯥꯡ ꯃꯁꯛ ꯐꯖꯕꯤ ꯂꯩꯀꯣ, ꯑꯗꯒꯤꯗꯤ ꯁꯤ ꯈꯨꯔꯥꯏ ꯂꯩ, ꯈꯨꯔꯥꯏ ꯂꯩ, ꯈꯨꯔꯥꯏ ꯃꯁꯛ ꯐꯖꯕꯤ ꯂꯩ, ꯑꯗꯒꯤꯗꯤ, ꯅꯠꯇꯦꯕ, ꯑꯁ, ꯑꯩꯅ ꯑꯗꯨ ꯄꯥꯏꯕ ꯄꯥꯏꯗꯕ ꯅꯠꯇꯦ, ꯑꯩꯅ ꯆꯠꯄꯗ ꯊꯦꯡꯅꯕ ꯅꯨꯄꯤꯈꯩꯗꯨꯅꯦꯕ ꯑꯩꯅ ꯍꯥꯏꯁꯦ꯫ ꯑꯗꯒꯤꯗꯤ ꯅꯤꯡꯊꯧꯈꯣꯡ ꯂꯩ, ꯅꯤꯡꯊꯧꯈꯣꯡ ꯃꯁꯛ ꯐꯖꯕꯤ ꯂꯩꯀꯣ, ꯂꯩꯌꯦ꯫ ꯀꯩꯕꯣ? ꯑꯦꯛꯁ ꯂꯩꯔꯒꯁꯨ ꯃꯁꯛ ꯐꯖꯕꯤ ꯂꯩꯕ ꯃꯐꯝꯅꯦ ꯑꯩ ꯍꯥꯏꯁꯦ꯫ ꯑꯗꯒꯤꯗꯤ ꯁꯥꯏꯇꯣꯟ ꯂꯩ, ꯑꯩꯈꯣꯏ ꯑꯗ꯭ꯋꯥꯏꯒꯤ ꯁꯥꯏꯇꯣꯟ ꯌꯥꯝ ꯂꯩ꯫ ꯁꯥꯏꯇꯣꯟ ꯃꯁꯛ ꯐꯖꯕꯤ ꯈꯨꯌꯥꯝ ꯑꯃꯅꯤꯀꯣ꯫ ꯑꯁ, ꯃꯣꯏꯗꯤ ꯂꯝꯗꯤ ꯄꯤꯛꯑꯦꯕꯀꯣ, ꯑꯗꯨꯒ ꯃꯁꯛ ꯐꯖꯕꯤꯗꯤ ꯄꯩꯒꯩ ꯂꯩꯕ, ꯁꯨꯠꯇ ꯂꯩꯕ꯫ ꯑꯍꯤꯡꯁꯤꯗ ꯑꯩ ꯊꯥꯕꯜ ꯃꯉꯥꯜ ꯌꯦꯡꯕ ꯅꯠꯇꯦ꯫ ꯑꯣꯀꯦ, ꯑꯣꯀꯦ꯫ ꯁꯝꯃꯨꯀꯣ, ꯁꯤꯀꯣ꯫ ꯁꯨꯃꯥꯏꯅ ꯂꯧꯔꯣ꯫ ꯊꯥꯕꯜ꯫ ꯁꯨꯃꯥꯏꯅ ꯂꯧꯒꯦ ꯍꯥꯏꯗꯤ ꯂꯧꯀꯣ꯫ ꯑꯩ ꯁꯨꯝ ꯈꯣꯡꯒꯦ꯫ ꯊꯥꯕꯜ ꯐꯕ ꯑꯍꯤꯡꯁꯤꯗ ꯑꯩꯗꯤ ꯊꯥꯕꯜ ꯃꯉꯥꯜ ꯌꯦꯡꯕ ꯅꯠꯇꯦ꯫ ꯆꯥꯅꯕꯤ ꯅꯪꯅ ꯊꯣꯡꯒꯥꯜ ꯂꯥꯟꯅ ꯆꯠꯈꯤꯕ ꯅꯨꯃꯤꯠꯇꯣ ꯌꯦꯡꯖꯕꯅꯤ꯫ ꯏꯔꯥꯡ ꯅꯠꯇꯦ ꯁꯤꯟꯊꯔꯤꯕ ꯂꯧꯅꯝꯕꯤ ꯊꯃꯣꯏꯗꯨꯒꯤ ꯆꯩꯊꯦꯡ꯫ ꯙꯨꯔꯕ ꯇꯔꯥꯒꯨꯝ ꯉꯥꯜꯂꯝꯕꯤꯌꯨ꯫ ꯇꯥꯕꯗ ꯅꯠꯇ꯭ꯔ ꯈꯥꯡꯕꯗ ꯋꯥꯁꯜꯂꯛꯄ ꯃꯇꯝ ꯑꯃ ꯑꯣꯏꯔꯦ꯫